ꯉꯁꯤꯅ ꯑꯃꯨꯛ ꯃꯌꯥꯝ ꯅꯦꯛꯁ ꯗꯦꯅꯦ꯫ ꯉꯁꯤꯁꯦ ꯑꯩꯒꯤ ꯀꯩꯅꯣ, ꯑꯩꯒꯤ ꯏꯅꯥꯎꯅꯨꯄꯥ ꯑꯇꯣꯝꯕꯁꯦ, ꯃꯥꯁꯨ ꯑꯃꯨꯛ ꯊꯣꯛꯂꯛꯑꯦ꯫ ꯃꯥꯁꯨ ꯊꯣꯛꯂꯛꯑꯦ꯫ ꯑꯩꯈꯣꯏꯒꯤ ꯏꯆꯟꯅꯨꯄꯤꯒꯤ ꯂꯨꯍꯣꯡꯕꯁꯦ ꯃꯇꯝꯁꯨ ꯈꯤꯇꯪ ꯉꯥꯏꯁꯜꯂꯛꯑꯦ, ꯑꯗꯨꯅ ꯃꯥꯁꯨ ꯊꯣꯛꯂꯛꯑꯦ꯫ ꯍꯌꯦꯡꯅ ꯑꯃꯨꯛ ꯏꯆꯟꯅꯨꯄꯤ ꯑꯃ ꯑꯃꯨꯛ ꯊꯣꯛꯂꯛꯀꯗꯣꯏꯅꯦ꯫ ꯑꯗꯣ ꯍꯧꯖꯤꯛꯁꯦ ꯂꯧꯕ ꯆꯠꯂꯤ, ꯑꯩꯅꯦ, ꯑꯒꯨꯕꯤꯅꯦ, ꯑꯗꯩ ꯑꯩꯈꯣꯏ ꯇꯥꯅꯦ꯫ ꯑꯩꯈꯣꯏ ꯔꯤꯀꯥꯔꯗꯣꯗꯤ ꯄꯩꯈꯥ ꯂꯩꯔꯕꯅꯤꯅ ꯌꯨꯝꯗ ꯂꯩꯍꯧꯔꯦ꯫ ꯃꯥꯗꯤ ꯍꯧꯖꯤꯛ ꯕꯣꯔꯗ ꯄꯩꯈꯥ ꯇꯧꯔꯤꯕ, ꯕꯣꯔꯗ ꯑꯦꯛꯖꯥꯝ꯫ ꯑꯗꯨꯅ ꯃꯥꯗꯤ ꯌꯨꯝꯗ ꯂꯩꯍꯧꯔꯦ꯫ ꯑꯗ ꯑꯩꯈꯣꯏ ꯌꯨꯝ ꯂꯧꯕ ꯆꯠꯂꯤ꯫ ꯒꯨꯕꯤꯁꯤ, look here. Say hi. Hi. ꯑꯗꯣ ꯑꯩꯈꯣꯏ ꯕꯨꯡꯉꯣ ꯑꯃꯨꯛ ꯍꯣꯔꯦꯟ ꯂꯧꯔꯒ ꯑꯦꯌꯥꯔꯄꯣꯔꯠꯇꯒꯤ ꯀꯩꯅꯣ ꯇꯧꯔꯛꯑꯒꯦ ꯃꯌꯥꯝ, ꯃꯈꯥ ꯇꯥꯖꯔꯛꯑꯒꯦ꯫ ꯍꯧꯖꯤꯛ ꯌꯧꯗꯣꯔꯦ ꯑꯦꯌꯥꯔꯄꯣꯔꯠ꯫ Where is Kaka Padi? I don't know, Mommy. ꯑꯩ ꯍꯥꯡꯗꯣꯛꯑꯣꯔꯥ? Mommy, I'm coming. ꯑꯣ, ꯃꯤꯁꯇꯔ ꯄ꯭ꯔꯗꯤꯞ ꯂꯥꯛꯑꯦ꯫ ꯅꯪ ꯇꯨꯝꯃꯨꯏꯔꯣ? ꯀꯩꯅꯣ ꯅꯪꯗꯤ ꯅꯌꯥꯡ ꯀꯪꯕ꯭ꯔꯣ ꯅꯪꯕꯣ? ꯍꯦ, ꯑꯩꯗꯤ ꯈꯔ ꯅꯣꯏꯔꯒ ꯊꯣꯛꯂꯛꯀꯗ꯭ꯔꯥ ꯌꯦꯡꯒꯦꯅꯦ꯫ ꯀꯪꯗꯦ, ꯀꯪꯗꯦ꯫ ꯀꯪꯗꯦ, ꯀꯪꯗꯦ꯫ ꯑꯩ ꯇꯥꯏꯐꯣꯏꯠ ꯅꯥꯔꯤꯗꯨꯗꯤ꯫ ꯅꯪ ꯇꯨꯝꯃꯨꯏꯔꯣ? ꯆꯥꯛ ꯆꯥꯔꯛꯄ꯭ꯔꯣ? ꯁꯦ, ꯑꯩꯈꯣꯏꯒꯤ ꯕꯨꯡꯉꯣ ꯌꯧꯔꯦ ꯍꯧꯖꯤꯛ꯫ ꯆꯥꯛ ꯆꯥꯔꯛꯀꯦ ꯁꯦ, ꯍꯥꯏꯌꯦ꯫ ꯌꯥꯝ ꯄꯣꯁ ꯇꯥꯕ ꯃꯑꯣꯡꯗ ꯑꯩꯈꯣꯏ ꯕꯨꯡꯉꯣ ꯌꯧꯔꯦ ꯍꯧꯖꯤꯛ꯫ ꯀꯩꯅꯣ ꯅꯪ ꯆꯠꯂꯁꯦ ꯑꯗꯨꯗꯤ꯫ ꯁꯦ, ꯁꯤ ꯍꯣꯔꯦꯟ ꯒꯥꯔꯤꯒꯤ ꯀꯩꯅꯣꯗꯣ ꯑꯝꯇ ꯄꯤꯌꯨ꯫ Kaka Pradip, are you my father's brother? Yes. ꯑꯩꯈꯣꯏ ꯒꯣꯕꯤꯅ ꯐꯥꯗꯔꯁ ꯕ꯭ꯔꯗꯔꯔ ꯀꯥꯏ ꯍꯪꯈ꯭ꯔꯦ ꯍꯧꯖꯤꯛ꯫ ꯆꯠꯂꯁꯤꯀꯣ ꯑꯗꯨꯗꯤ꯫ ꯑꯗꯨ ꯑꯩ ꯅꯦꯅꯦ ꯁꯣꯐꯤꯌꯥ ꯀꯣꯜ꯫ ꯁꯦ, ꯁꯦ꯫ Kaka Pradip is gonna hold you. ꯁꯣꯝꯗ ꯀꯩꯅꯣ ꯈꯟꯕ ꯍꯧꯔꯛꯑꯁꯦ꯫ There's a dog here. ꯄꯨꯂꯞ ꯈꯟꯗꯣꯏꯅꯤ꯫ ꯖꯤꯡꯒꯁꯨ ꯋꯥꯏ꯫ ꯃꯣꯏꯅ ꯄꯨꯂꯞ ꯄꯣꯔꯛ ꯈꯟꯕꯅꯤꯗ꯫ ꯑꯁ, ꯑꯩ ꯇꯨꯝꯃꯨꯈꯤꯒꯦꯗ, ꯌꯥꯝ ꯇꯨꯝꯅꯤꯡꯉꯦꯗ꯫ ꯉꯥꯏꯈꯣ, ꯍꯣꯏ꯫ ꯂꯥꯎ꯫ ꯂꯥꯎ꯫ ꯇꯥꯂꯣ꯫ ꯄꯨꯊꯣꯔꯛꯑꯣ꯫ ꯄꯨꯊꯣꯔꯛꯑꯣ, ꯂꯥꯎ꯫ ꯂꯥꯎ, ꯀꯝ꯫ ꯂꯥꯎꯅꯦ, ꯂꯥꯎꯅꯦ, ꯃꯩꯒ ꯑꯣꯛꯎ ꯂꯥꯎ꯫ ꯁꯦ, ꯁꯦ, ꯁꯦ꯫ ꯅꯪ ꯅꯆꯥꯅꯨꯄꯥ ꯂꯥꯛꯑꯦ, ꯂꯥꯎ꯫ ꯅꯪ ꯅꯆꯥꯅꯨꯄꯥ ꯂꯥꯛꯑꯦ꯫ ꯑꯁ, ꯂꯣꯏꯔꯦ ꯅꯣꯏꯁꯤꯗꯤ꯫ ꯑꯩꯅ ꯁꯣꯝꯗ ꯄꯨꯛ ꯅꯨꯡꯉꯥꯏꯇꯕ꯫ ꯁꯦ, ꯁꯦ, ꯊꯣꯛꯂꯛꯑꯦ, ꯊꯣꯛꯂꯛꯑꯦ꯫ ꯍꯔꯥꯎ ꯍꯔꯥꯎ ꯊꯣꯛꯂꯛꯑꯦ ꯃꯆꯥꯅꯨꯄꯥ ꯂꯥꯛꯄꯒꯤ꯫ ꯀ꯭ꯋꯥ ꯆꯥꯔꯨꯕ꯭ꯔꯥ ꯅꯪ? ꯁꯤꯟꯗꯨꯔꯒ ꯂꯣꯏ ꯃꯈꯥꯗ ꯌꯧꯔꯤ꯫ ꯉꯁꯥꯏ ꯃꯣꯏ ꯀꯩꯅꯣꯅ ꯍꯥꯏꯔꯝꯕꯅꯤ꯫ ꯆꯟꯗꯣꯟ ꯊꯤꯟꯕꯒꯤ ꯇꯥꯏꯞꯇ꯫ ꯑꯧ꯫ ꯂꯥꯎ, ꯂꯥꯎ, ꯂꯥꯎ꯫ ꯂꯥꯎ, ꯂꯥꯎ꯫ ꯂꯥꯎ, ꯂꯥꯎ꯫ ꯐꯥꯖꯟꯈ꯭ꯔꯦ, ꯐꯥꯖꯟꯈ꯭ꯔꯦ꯫ ꯅꯤꯔꯦꯁ ꯄꯥꯏꯀꯣ꯫ ꯐꯥꯖꯜꯂꯦ꯫ ꯃꯊꯛꯇ ꯁꯦꯡꯗꯣꯛꯑꯣ꯫ ꯉꯁꯤꯗꯤ ꯃꯊꯛꯇ ꯇꯨꯝꯃꯣ꯫ ꯉꯁꯤꯅ ꯃꯊꯛꯇ ꯇꯨꯝꯃꯣ, ꯏꯕꯨꯡꯉꯣꯝꯆꯥ꯫ ꯕꯣꯕꯤ! ꯕꯣꯕꯤ ꯄꯨꯟꯈ꯭ꯔꯦ꯫ ꯁꯤ ꯀꯥ ꯁꯦꯡꯕ ꯂꯣꯏꯈ꯭ꯔꯕꯣ? ꯕꯣꯕꯤ ꯄꯨꯟꯈ꯭ꯔꯦꯕ꯫ ꯕꯣꯕꯤ ꯄꯨꯟꯈ꯭ꯔꯦ꯫ ꯀꯩꯕ? ꯅꯪ ꯊꯕꯛ ꯇꯧꯔꯗꯤ ꯀꯩꯗꯧꯕꯩ ꯄꯩꯁꯥ ꯊꯥꯔꯛꯑꯣ ꯍꯥꯏꯅꯣ? ꯀꯗꯥꯏ ꯍꯦꯛ ꯆꯪꯕꯒꯗꯤ ꯇꯣꯂꯣꯞ ꯐꯪꯕ ꯅꯠꯇꯦ꯫ ꯑꯩ ꯍꯥꯟꯅꯩꯗꯨꯗꯤ ꯁꯠꯇꯣꯛ ꯁꯠꯇꯣꯛ ꯇꯧꯔ ꯂꯣꯏꯊꯣꯛꯈ꯭ꯔꯦ꯫ ꯌꯥꯔꯦ ꯀꯩꯅꯣ ꯑꯗꯨꯁꯨ꯫ ꯀꯩꯅꯣ? ꯉꯁꯤ ꯄꯨꯡ 2 ꯑꯗꯨꯋꯥꯏꯁꯦ꯫ ꯗꯥ, ꯅꯪ ꯅꯦꯠꯁꯜꯂꯤꯗꯣ ꯀꯩꯒꯤꯅꯣꯕ? ꯉꯁꯤ ꯄꯨꯡ ꯀꯩꯗꯧꯋꯦ ꯍꯥꯏꯕꯅꯣ? 2 ꯑꯗꯨꯋꯥꯏ ꯆꯠꯀꯦ ꯍꯥꯏꯕ ꯊꯕꯛ ꯁꯨꯕꯗꯣ꯫ ꯁꯤ ꯅꯦꯠꯁꯟꯒꯅꯣ꯫ ꯀꯥꯔꯄꯦꯠꯇ ꯅꯦꯠꯁꯜꯂꯤꯗꯣ ꯀꯩꯒꯤꯅꯣ? ꯑꯗꯨꯗꯤ ꯌꯦꯡꯉꯣ, ꯅꯪꯒꯤ ꯈꯣꯡ ꯑꯅꯤ ꯇꯥꯔꯦ꯫ ꯃꯩ ꯑꯝꯇ ꯊꯥꯜꯂꯨꯗꯅ ꯁꯦ꯫ ꯁꯦ, ꯁꯤꯒꯁꯦ꯫ ꯃꯊꯛꯇ ꯇꯨꯝꯃꯒꯦ, ꯇꯨꯝꯒꯦ, ꯇꯨꯝꯃꯨꯔꯣ, ꯃꯊꯛꯇꯤ ꯅꯪ ꯍꯧꯔꯕꯅꯦ꯫ ꯇꯥꯛꯑꯦ ꯈꯣꯠꯂꯦ ꯀꯥꯏꯅ ꯍꯥꯏꯕ꯫ ꯑꯩ ꯀ꯭ꯂꯥꯁ ꯑꯩꯅ ꯅꯩꯕꯅꯦ꯫ ꯕꯣꯟ, ꯅꯪ ꯉꯁꯥꯏ ꯁꯥꯇ꯭ꯔꯅ ꯎꯁꯤꯜꯂꯛꯇꯕꯒꯤ ꯋꯥꯔꯤꯗꯣ ꯑꯝꯇ ꯂꯤꯌꯨꯅꯦ ꯃꯥ꯫ ꯂꯤꯌꯨ, ꯀꯩ ꯇꯧꯔꯒꯦ? ꯑꯩꯈꯣꯏ ꯕꯨꯡꯉꯣꯁꯦ ꯁꯥꯇ꯭ꯔꯅ ꯎꯁꯤꯜꯂꯛꯇꯦꯌꯦ꯫ ꯑꯉꯥꯡ ꯃꯥꯜꯂꯦꯅ꯫ ꯃꯥꯏ ꯃꯇꯧꯒ ꯇꯝꯗꯅꯒ ꯇꯧꯔꯛꯑꯦꯌꯦ, ꯃꯥꯅ ꯑꯍꯥꯟꯕ ꯀ꯭ꯂꯥꯁ ꯂꯧꯕ ꯆꯪꯕꯗꯨꯗ꯫ ꯑꯗꯨꯒꯤ ꯋꯥꯔꯤ꯫ ꯍꯣꯜ ꯀ꯭ꯂꯥꯁꯇꯨꯃ ꯑꯩꯅ ꯀꯣꯏꯁꯟ ꯍꯪꯕꯅꯤ꯫ ꯄꯨꯡ 2ꯅꯦꯕ ꯑꯩ ꯀ꯭ꯂꯥꯁꯁꯦꯀꯣ꯫ ꯑꯗꯨ ꯄꯨꯡ 2 ꯇꯥꯏꯌꯦꯕ꯫ ꯑꯩꯅ ꯀꯣꯏꯁꯟ ꯍꯪ ꯂꯩꯕꯅꯦ꯫ ꯂꯣꯏꯔꯕ ꯅꯪ? ꯅꯣꯏꯁꯦ ꯑꯗꯨ ꯇꯧꯕ꯭ꯔꯣ ꯅꯣꯏ ꯆꯠꯇꯣꯏꯁꯦ? ꯑꯩꯁꯨ ꯐꯦꯁꯤꯌꯦꯜ ꯇꯧꯅꯤꯡꯉꯤꯅꯦ꯫ ꯑꯗꯣ ꯉꯁꯤꯗꯤ ꯇꯧꯕ ꯍꯥꯏꯗ꯭ꯔꯥꯅꯤ꯫ ꯀꯩꯅꯣ ꯍꯥꯏꯗ꯭ꯔꯥ ꯍꯥꯏꯁꯦ? ꯍꯥ? ꯂꯣꯏꯁꯤꯜꯂꯒ ꯇꯧꯕ꯫ ꯀꯔꯤ? ꯅꯪ ꯅꯃꯥꯏꯗꯨ ꯅꯥꯜꯂꯤꯗꯤ ꯏꯕꯨꯡꯉꯣ꯫ ꯑꯁ, ꯎꯔꯤꯡ ꯊꯣꯛꯄꯅꯦ ꯁ꯭ꯋꯥꯏꯗ꯫ ꯏꯆꯝ ꯆꯝꯕ ꯑꯗꯨꯝ ꯇꯧꯋꯦ꯫ ꯏꯆꯝ ꯆꯝꯕ ꯆꯦ ꯁꯣꯐꯤꯌꯥꯒꯤ ꯇꯩꯅꯕ ꯂꯩꯕꯅꯦ ꯁꯤꯗꯩ꯫ ꯍꯩ, ꯑꯩꯁꯨ ꯐꯖꯕꯗꯣ ꯇꯧꯅꯤꯡꯉꯤꯅꯦ꯫ ꯁꯦ꯫ ꯑꯩꯈꯣꯏꯒꯤ ꯄꯣꯁ ꯇꯥꯕ ꯁꯣꯐꯤꯌꯥꯁꯤ ꯂꯩꯔꯦ꯫ ꯑꯣꯛ ꯃꯇꯨꯝꯅꯦꯕ꯫ ꯃꯤ꯫ ꯍꯥꯟꯅ ꯈꯥꯏꯗꯤ ꯈꯔ ꯍꯟꯊ-, ꯑꯩꯗꯤ ꯀꯪꯕ ꯃꯥꯟꯗꯦ꯫ ꯅꯪꯁꯨ ꯈꯜꯂꯛꯄꯅꯦ, ꯃꯤ ꯍꯟꯒꯠꯂꯛꯄꯅꯦ꯫ ꯑꯩꯗꯤ ꯀꯪꯕ ꯃꯥꯟꯗꯦ꯫ ꯅꯣꯏ ꯅꯍꯥꯟ ꯎꯕꯩꯔꯗꯤ ꯈꯪꯗꯦ꯫ ꯑꯩꯗꯤ ꯀꯨꯏꯔꯦ ꯎꯗꯕ꯫ ꯆꯦ ꯅꯥꯎꯕꯤ ꯃꯅꯥꯛꯇ ꯂꯩ, ꯆꯥꯕ ꯆꯥꯗꯨꯗꯤ꯫ ꯑꯗꯨꯅꯤ꯫ ꯅꯪ ꯊꯥ ꯑꯝꯇ ꯂꯩꯔꯝꯃꯗꯤ ꯍꯥꯏꯗꯅ꯫ ꯌꯦꯟꯗꯣꯀꯣ, ꯌꯦꯟ ꯆꯥꯕꯁꯨ ꯌꯦꯟꯁꯤꯕꯨ ꯄꯨꯔꯥ ꯅꯨꯡꯇꯤꯒꯤ ꯏꯟꯖꯥꯡꯒꯤ ꯇꯥꯏꯞ ꯆꯥꯈꯠꯂꯛꯑꯕꯅꯤ꯫ ꯄꯔꯥꯊꯥꯒ ꯍꯥ, ꯑꯌꯨꯛ ꯈꯨꯗꯤꯡꯒꯤ꯫ ꯑꯁ, ꯄꯔꯥꯊꯥꯁꯦ ꯑꯃꯗꯤ ꯍꯦꯟꯅ ꯆꯥꯔꯝꯗꯕꯅꯤ꯫ ꯆꯥꯏ ꯑꯩꯁꯨ ꯑꯥꯗ꯫ ꯃꯣꯏ ꯄꯔꯥꯊꯥ ꯃꯣꯏ ꯃꯃꯥꯅ ꯍꯋꯥꯏꯒꯤ ꯇꯧꯕꯗꯣ ꯇꯧꯔꯛꯄ꯭ꯔꯥ? ꯇꯧꯔꯛꯑꯦ꯫ ꯑꯁ, ꯍꯥꯎꯕꯅꯤ꯫ ꯑꯩ ꯅꯣꯡꯃꯗ ꯃꯔꯤꯃꯨꯛ ꯆꯥꯏ ꯑꯗꯨꯝꯕ꯫ ꯍꯥꯎꯕꯅꯤ ꯀꯩꯅꯣ꯫